ꯅꯨꯡꯁꯤꯔꯕ ꯏꯆꯤꯜ ꯏꯅꯥꯎꯁꯤꯡ, ꯉꯁꯤꯗꯤ ꯑꯩꯈꯣꯏ ꯄꯨꯟꯅ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯄꯨꯟꯁꯤ ꯋꯥꯔꯤ ꯄꯨꯟꯅ ꯈꯪꯃꯤꯟꯅꯁꯤ꯫ ꯄꯨꯟꯁꯤ ꯋꯥꯔꯤ ꯑꯁꯤ ꯑꯗꯨꯛꯀꯤ ꯃꯇꯤꯛ ꯁꯥꯡꯕꯅꯤꯅ ꯇꯥꯡꯀꯛ ꯅꯥꯏꯅ ꯑꯩꯈꯣꯏ ꯄꯨꯟꯅ ꯈꯪꯃꯤꯟꯅꯁꯤ꯫ ꯑꯍꯥꯟꯕ ꯇꯥꯡꯀꯛꯇ ꯑꯍꯥꯟꯕ ꯁꯦꯝꯕ ꯍꯧꯈꯤꯕ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯌꯥꯊꯪꯅꯤ꯫ ꯏꯍꯥꯟ ꯍꯥꯟꯅ ꯑꯜꯂꯥꯍ ꯄꯥꯛꯅ ꯑꯩꯒꯤ ꯅꯨꯔꯕꯨ ꯁꯦꯝꯕꯤ, ꯃꯗꯨꯗꯤ ꯑꯜꯂꯥꯍ ꯄꯥꯛꯀꯤ ꯃꯉꯥꯜꯒꯤ ꯃꯃꯤꯗꯒꯤ ꯑꯩꯒꯤ ꯃꯉꯥꯜ ꯑꯣꯏꯍꯟꯕꯤ꯫ ꯃꯆꯦꯠ ꯈꯥꯏꯗꯣꯛꯄ ꯅꯠꯇꯦ, ꯃꯔꯝꯗꯤ ꯑꯜꯂꯥꯍ ꯇꯥꯂꯥ ꯑꯁꯤ ꯑꯩꯈꯣꯏꯒꯨꯝꯅ ꯍꯛꯆꯥꯡ ꯑꯃꯁꯨꯡ ꯃꯔꯥꯛ ꯃꯌꯨꯡ ꯄꯥꯛꯄ ꯁꯥꯡꯕ ꯅꯠꯇꯦ꯫ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯃꯤ ꯊꯥꯎꯃꯩꯅ ꯃꯃꯤ ꯇꯥꯗꯕꯒꯨꯝ ꯃꯃꯤ ꯇꯥꯔꯝꯗꯦ ꯍꯥꯏꯅꯔꯤꯕ ꯑꯁꯤ ꯃꯃꯤꯗꯒꯤ ꯑꯣꯏꯕꯅꯅꯤ꯫ ꯑꯩꯒꯤ ꯃꯉꯥꯜ ꯑꯁꯤꯗꯒꯤ ꯑꯥꯂꯝ ꯄꯨꯝꯅꯃꯛ ꯁꯦꯝꯗꯣꯛꯄꯤꯈꯤ, ꯑꯗꯨꯒ ꯑꯩꯅ ꯑꯜꯂꯥꯍꯒꯤ ꯅꯨꯔꯗꯒꯤꯅꯤ꯫ ꯍꯖꯔꯠ ꯖꯥꯕꯤꯔ ꯔꯖꯤꯌꯜꯂꯥꯍꯨ ꯑꯟꯍꯨꯅ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯗ ꯍꯪꯖꯈꯤ, "ꯌꯥ ꯔꯁꯨꯂꯨꯜꯂꯥꯍ, ꯑꯜꯂꯥꯍ ꯄꯥꯛꯅ ꯏꯍꯥꯟ ꯍꯥꯟꯅ ꯀꯔꯝꯕ ꯄꯣꯠ ꯁꯦꯝꯈꯤꯕꯒꯦ?" ꯍꯖꯔꯠꯅ ꯇꯥꯛꯄꯤꯈꯤ, "ꯍꯦ ꯖꯥꯕꯤꯔ, ꯃꯄꯨ ꯑꯆꯧꯕꯅ ꯑꯩꯒꯤ ꯅꯨꯔꯕꯨ ꯏꯍꯥꯟ ꯍꯥꯟꯅ ꯁꯦꯝꯕꯤꯈꯤ꯫" ꯑꯩꯅ ꯍꯖꯔꯠ ꯖꯤꯕ꯭ꯔꯤꯜꯗ ꯍꯪꯉꯤ, "ꯍꯦ ꯖꯤꯕ꯭ꯔꯤꯜ, ꯅꯪꯒꯤ ꯅꯄꯨꯟꯁꯤ ꯆꯍꯤ ꯀꯌꯥ ꯁꯨꯔꯕꯒꯦ?" ꯍꯖꯔꯠ ꯖꯤꯕ꯭ꯔꯤꯜ ꯑꯂꯩꯍꯤꯁꯁꯂꯥꯝꯅ ꯈꯨꯝꯈꯤ, "ꯌꯥ ꯍꯖꯔꯠ, ꯃꯔꯤꯁꯨꯕ ꯄꯔꯗꯥꯗ ꯊꯋꯥꯟꯃꯤꯆꯥꯛ ꯑꯃ ꯊꯣꯛꯂꯤ꯫ ꯆꯍꯤ 70,000ꯗ ꯑꯃꯨꯛ ꯑꯃꯨꯛꯇ ꯊꯣꯛꯄꯅꯤ, ꯑꯗꯨꯕꯨ ꯑꯩꯅ 72ꯔꯛ ꯎꯖꯔꯦ꯫ ꯑꯁꯤꯇꯅꯤ ꯈꯪꯕ꯫" ꯃꯇꯥꯡ ꯑꯁꯤꯗ ꯍꯖꯔꯠꯅ ꯖꯤꯕ꯭ꯔꯤꯜꯗ ꯇꯥꯛꯄꯤꯈꯤ, "ꯍꯦ ꯖꯤꯕ꯭ꯔꯤꯜ, ꯃꯇꯤꯛ ꯃꯒꯨꯟ ꯆꯥꯎꯈ꯭ꯔꯕ ꯍꯥꯏꯅꯤꯡꯉꯥꯏ ꯄꯥꯟꯗꯝ ꯂꯩꯇ꯭ꯔꯕ ꯃꯄꯨ ꯃꯍꯥꯛꯀꯤ ꯃꯃꯤꯡꯗ ꯋꯥꯁꯛꯇꯨꯅ ꯍꯥꯏꯔꯤꯕꯅꯤ, ꯊꯋꯥꯟꯃꯤꯆꯥꯛ ꯑꯗꯨ ꯑꯩꯅꯤ꯫ ꯑꯜꯂꯥꯍ ꯄꯥꯛꯅ ꯄꯣꯠ ꯄꯨꯝꯅꯃꯛ ꯁꯦꯝꯗ꯭ꯔꯤꯉꯩꯗ ꯑꯩꯒꯤ ꯅꯨꯔ ꯁꯦꯝꯕꯅꯤ꯫ ꯃꯁꯤꯒꯤ ꯃꯇꯨꯡꯗ ꯄꯔꯗꯥ ꯀꯌꯥ ꯁꯦꯝꯗꯣꯛꯂꯒ ꯄꯔꯗꯥ ꯈꯨꯗꯤꯡꯗ ꯃꯄꯨꯒꯤ ꯃꯃꯤꯡ ꯁꯩꯁꯛꯇꯨꯅ ꯂꯩꯍꯜꯂꯤ꯫ ꯑꯁꯤꯒꯤ ꯃꯇꯨꯡꯗ ꯄꯔꯗꯥꯒꯤ ꯃꯄꯥꯟ ꯊꯣꯛꯍꯜꯂꯒ ꯅꯤꯡꯁꯥ ꯁꯣꯔ ꯍꯣꯜꯍꯜꯂꯤ꯫ ꯅꯤꯡꯁꯥ ꯁꯣꯔ ꯑꯗꯨꯗꯒꯤ ꯊꯋꯥꯏ ꯄꯨꯝꯅꯃꯛ ꯁꯦꯝꯗꯣꯛꯈꯤ꯫ ꯅꯨꯔ ꯑꯁꯤꯗꯒꯤ ꯑꯔꯁ, ꯀꯨꯔꯁꯤ, ꯂꯧꯍꯦ ꯃꯦꯍꯐꯨꯖ, ꯀꯜꯝ, ꯖꯅꯠ, ꯗꯣꯖꯈ, ꯂꯩꯄꯥꯛ, ꯅꯣꯡꯊꯧ, ꯅꯨꯃꯤꯠ, ꯊꯥ, ꯊꯋꯥꯟꯃꯤꯆꯥꯛ, ꯁꯃꯟꯗꯔ, ꯅꯨꯡꯁꯤꯠ, ꯆꯤꯡ, ꯁꯅꯥ, ꯂꯨꯄꯥ, ꯍꯤꯔꯥ, ꯃꯨꯛꯇꯥꯅꯆꯤꯡꯕ ꯁꯦꯝꯗꯣꯛꯄꯤꯔꯦ꯫ ꯂꯩꯄꯥꯛ ꯅꯣꯡꯊꯧꯕꯨ ꯄꯥꯛꯅ ꯆꯥꯎꯅ ꯁꯦꯝꯗꯣꯛꯄꯤꯔꯦ꯫ ꯑꯗꯨꯒ ꯃꯔꯣꯟ ꯇꯔꯦꯠ ꯁꯦꯝꯗꯣꯛꯂꯒ ꯃꯔꯣꯟ ꯈꯨꯗꯤꯡꯗ ꯂꯩꯅꯅꯕ ꯖꯤꯕ ꯃꯈꯜ ꯀꯌꯥ ꯁꯦꯝꯗꯣꯛꯄꯤꯔꯦ꯫ ꯃꯁꯤ ꯉꯝꯕ ꯃꯄꯨ ꯑꯗꯨꯇꯕꯨ ꯕꯟꯗꯒꯤ ꯇꯧꯒꯗꯕꯅꯤ꯫ ꯔꯧꯖꯇꯨꯜ ꯑꯍꯕꯥꯕꯇ ꯃꯑꯣꯡ ꯑꯁꯨꯝꯅ ꯏꯔꯤ, ꯅꯨꯔ ꯑꯗꯨꯒꯤ ꯅꯤꯡꯁꯥ ꯁꯣꯔꯗꯒꯤ ꯃꯤ ꯄꯨꯝꯅꯃꯛꯀꯤ ꯊꯋꯥꯏ ꯁꯦꯝꯂꯦ, ꯑꯗꯨꯒ ꯅꯨꯔ ꯑꯗꯨꯕꯨ ꯁꯔꯨꯛ 10 ꯊꯣꯛꯍꯜꯂꯦ꯫ 10ꯁꯨꯕ ꯁꯔꯨꯛ ꯑꯗꯨꯅ ꯖꯧꯍꯔ ꯑꯃ ꯁꯦꯝꯕꯤꯔꯦ꯫ ꯆꯍꯤ 4000ꯒꯤ ꯂꯝꯕꯤ ꯃꯔꯥꯛ ꯃꯌꯨꯡꯅꯤ꯫ ꯃꯁꯤꯗ ꯃꯄꯨꯒꯤ ꯇꯖꯜꯂꯤ, ꯍꯥꯏꯕꯗꯤ ꯃꯉꯥꯟ ꯇꯥꯍꯜꯂꯤ꯫ ꯑꯗꯨꯗ ꯖꯧꯍꯔ ꯑꯗꯨ ꯇꯪꯈꯥꯏ ꯇꯥꯔꯦ꯫ ꯇꯪꯈꯥꯏ ꯑꯃꯅ ꯏꯁꯤꯡ, ꯇꯪꯈꯥꯏ ꯑꯃꯅ ꯃꯩ ꯑꯣꯜꯂꯦ꯫ ꯏꯁꯤꯡ ꯑꯗꯨꯅ ꯑꯆꯧ ꯑꯆꯧꯕ ꯇꯨꯔꯦꯜ ꯑꯃꯁꯨꯡ ꯁꯃꯟꯗꯔ ꯑꯣꯜꯂꯦ꯫ ꯁꯃꯟꯗꯔꯒꯤ ꯏꯊꯛꯅ ꯅꯨꯡꯁꯤꯠ ꯄꯣꯛꯂꯦ꯫ ꯅꯨꯡꯁꯤꯠ ꯑꯗꯨꯅ ꯑꯇꯤꯌꯥꯗ ꯊꯝꯂꯦ꯫ ꯃꯩꯅ ꯏꯁꯤꯡꯒꯤ ꯃꯊꯛ ꯊꯪꯂꯦ꯫ ꯏꯊꯛꯅ ꯀꯣꯡꯒꯣꯟ ꯊꯣꯛꯂꯦ꯫ ꯀꯣꯡꯒꯣꯜꯒꯤ ꯃꯄꯩ ꯑꯗꯨꯅ ꯂꯩꯄꯥꯛ ꯑꯣꯜꯂꯦ꯫ ꯀꯣꯡꯒꯣꯜꯒꯤ ꯃꯅꯤꯜ ꯑꯗꯨꯅ ꯅꯤꯡꯊꯧ ꯂꯩꯄꯥꯛ ꯁꯦꯝꯕꯤꯔꯦ꯫ ꯈꯔꯅ ꯆꯤꯡ ꯁꯦꯝꯂꯦ꯫ ꯆꯤꯡ ꯑꯗꯨꯗ ꯃꯄꯨꯒꯤ ꯃꯉꯥꯟ ꯇꯥꯕꯗ ꯃꯈꯜ ꯃꯈꯥꯒꯤ ꯈꯅꯤ ꯊꯣꯛꯂꯦ꯫ ꯌꯣꯠ ꯑꯃꯁꯨꯡ ꯅꯨꯡ ꯑꯅꯤ ꯑꯁꯤ ꯊꯦꯡꯅꯍꯜꯂꯒ ꯃꯩ ꯍꯧꯍꯟꯕꯤꯔꯦ꯫ ꯃꯩ ꯑꯗꯨꯕꯨ ꯗꯣꯖꯈꯀꯤ ꯃꯩꯀꯣꯟ ꯁꯦꯝꯕꯤꯔꯦ꯫ ꯂꯩꯄꯥꯛꯄꯨ ꯄꯥꯛꯊꯣꯛ ꯁꯥꯡꯗꯣꯛꯍꯟꯕꯤꯔꯦ꯫ ꯌꯨꯝꯁꯥ, ꯂꯝꯁꯥ ꯑꯃꯁꯨꯡ ꯖꯤꯕ ꯄꯥꯟꯕ ꯑꯇꯩ ꯑꯇꯩ ꯂꯩꯕ ꯆꯟꯅꯅꯕ ꯂꯩꯄꯥꯛꯄꯨ ꯃꯔꯣꯟ ꯇꯔꯦꯠ ꯁꯦꯝꯕꯤꯔꯦ꯫ ꯃꯔꯣꯟ ꯈꯨꯗꯤꯡ ꯂꯩꯅꯅꯕ ꯖꯤꯕ ꯃꯈꯜ ꯀꯌꯥ ꯁꯦꯝꯕꯤꯔꯦ꯫ ꯃꯩꯒꯤ ꯃꯩꯔꯤꯗꯒꯤ ꯖꯤꯟ, ꯗꯦꯎ, ꯄꯔꯤ, ꯚꯨꯠꯅꯆꯤꯡꯕ ꯁꯦꯝꯕꯤꯔꯦ꯫ ꯃꯈꯣꯏꯕꯨ ꯄ꯭ꯔꯤꯊꯤ ꯂꯩꯃꯥꯏꯗ ꯊꯝꯕꯤꯔꯦ꯫ ꯃꯈꯣꯏꯕꯨ ꯇꯥꯛꯄꯤ ꯇꯤꯛꯄꯤꯅꯕ ꯅꯕꯤ 700 ꯊꯥꯈꯤ, ꯃꯗꯨꯕꯨ ꯃꯈꯣꯏꯅ ꯂꯣꯏꯅ ꯍꯥꯠꯈꯤ꯫ ꯑꯁꯤꯅ ꯃꯔꯝ ꯑꯣꯏꯗꯨꯅ ꯍꯖꯔꯠ ꯑꯥꯗꯝ ꯑꯂꯩꯍꯤ ꯁꯂꯥꯝꯕꯨ ꯁꯦꯝꯕ ꯇꯥꯈꯤ꯫ ꯖꯟꯅꯠꯅ ꯅꯣꯡꯊꯧ ꯇꯔꯦꯠꯀꯤ ꯃꯊꯛꯇ ꯊꯝꯕꯤꯔꯦ꯫ ꯗꯣꯖꯈꯅ ꯂꯩꯕꯥꯛ ꯃꯔꯣꯜ ꯇꯔꯦꯠꯀꯤ ꯃꯈꯥꯗ ꯊꯝꯕꯤꯔꯦ꯫ ꯗꯨꯅꯤꯌꯥ ꯑꯁꯤꯕꯨ ꯉꯥꯟꯍꯟꯅꯕꯒꯤ ꯑꯃꯁꯨꯡ ꯂꯩꯇꯦꯡꯒꯤꯗꯃꯛ ꯅꯨꯃꯤꯠ, ꯊꯥ, ꯊꯋꯥꯟꯃꯤꯆꯥꯛ ꯁꯦꯝꯕꯤꯔꯦ꯫ ꯑꯃꯝꯕ ꯑꯃꯁꯨꯡ ꯑꯉꯥꯟꯕ ꯑꯅꯤ ꯊꯣꯛꯍꯟꯕꯤ꯫ ꯑꯃꯝꯕꯅ ꯑꯍꯤꯡ, ꯑꯉꯥꯟꯕꯅ ꯅꯣꯡꯊꯤꯜ ꯁꯦꯝꯕꯤꯔꯦ꯫ ꯅꯨꯔ ꯃꯨꯍꯝꯃꯗꯤꯒꯤ ꯁꯔꯨꯛ 10 ꯊꯣꯛꯍꯜꯂꯦ꯫ ꯑꯁꯤꯒꯤ ꯃꯅꯨꯡꯗꯒꯤ ꯁꯔꯨꯛ ꯃꯥꯄꯜ ꯑꯃꯕꯨ ꯁꯔꯨꯛ ꯀꯌꯥ ꯀꯌꯥ ꯊꯣꯛꯍꯜꯂꯒ ꯁꯔꯨꯛ ꯈꯨꯗꯤꯡꯅ ꯃꯈꯂꯨꯛ ꯀꯌꯥ ꯁꯦꯝꯗꯣꯛꯄꯤꯔꯦ꯫ 10ꯁꯨꯕ ꯁꯔꯨꯛ ꯑꯗꯨꯅ ꯍꯖꯔꯠ ꯃꯨꯍꯝꯃꯗꯀꯤ ꯈꯥꯁ ꯑꯣꯏꯍꯜꯂꯒ ꯃꯗꯤꯅꯥ ꯃꯅꯧꯔꯥꯗ ꯍꯖꯔꯠ ꯏꯕꯨꯡꯉꯣ ꯅꯨꯡꯁꯤꯕꯅ ꯀꯌꯥꯃꯠ ꯐꯥꯎꯕꯗꯒꯤ ꯌꯥꯍꯤꯞ ꯇꯥꯟꯈꯤꯗꯨꯅ ꯃꯤ ꯄꯨꯝꯅꯃꯛꯀꯤ ꯃꯤꯠꯌꯦꯡ ꯇꯥꯕꯤꯗꯨꯅ ꯃꯒꯐꯤꯔꯠꯀꯤ ꯗꯨꯋꯥ ꯅꯤꯕꯤꯔꯤꯕ ꯍꯌꯥꯇꯨꯟ ꯅꯕꯤꯒꯤ ꯌꯥꯇꯥꯐꯝ ꯑꯗꯨꯗꯒꯤ ꯍꯖꯔꯠ ꯖꯤꯕ꯭ꯔꯤꯜ ꯑꯂꯩꯍꯤ ꯁꯂꯥꯝꯕꯨ ꯂꯩꯄꯥꯛ ꯈꯨꯕꯥꯝ ꯑꯃ ꯂꯧꯍꯜꯂꯨꯔꯒ 10ꯁꯨꯕ ꯅꯨꯔꯒꯤ ꯁꯔꯨꯛ ꯑꯗꯨꯒ ꯖꯟꯅꯠꯇꯒꯤ ꯇꯁꯅꯤꯝ ꯀꯧꯕ ꯏꯁꯤꯡ ꯑꯗꯨꯒ ꯄꯨꯟꯁꯤꯟꯅꯗꯨꯅ ꯇꯣꯠꯂꯦ꯫ ꯃꯁꯤꯅ ꯍꯖꯔꯠꯀꯤ ꯕꯣꯗꯤ ꯁꯦꯝꯅꯕ ꯈꯥꯁ ꯊꯝꯕꯤꯔꯦ꯫ ꯀꯥꯕ ꯑꯍꯕꯥꯔꯅ ꯃꯑꯣꯡ ꯑꯁꯤ ꯏꯔꯤ, ꯑꯜꯂꯥꯍ ꯄꯥꯛꯅ ꯍꯖꯔꯠꯄꯨ ꯁꯦꯝꯂꯒꯦ ꯅꯤꯡꯂꯛꯄꯗ ꯍꯖꯔꯠ ꯖꯤꯕ꯭ꯔꯤꯜ ꯑꯂꯩꯍꯤ ꯁꯂꯥꯝꯗ ꯄ꯭ꯔꯤꯊꯤ ꯂꯩꯃꯥꯏꯗ ꯂꯩꯄꯥꯛꯀꯤ ꯊꯃꯣꯏꯗꯒꯤ ꯈꯨꯕꯥꯝ ꯑꯃꯗꯪ ꯂꯧꯔꯨꯅꯕ ꯍꯨꯀꯨꯝ ꯄꯤꯈꯤ꯫ ꯍꯖꯔꯠ ꯖꯤꯕ꯭ꯔꯤꯜ ꯑꯂꯩꯍꯤ ꯁꯂꯥꯝꯒ ꯂꯣꯏꯅꯅ ꯖꯟꯅꯠ ꯑꯃꯁꯨꯡ ꯑꯥꯁꯃꯥꯟ ꯃꯔꯣꯟ ꯇꯔꯦꯠꯃꯛꯇ ꯂꯩꯕ ꯐꯔꯤꯁꯇꯥꯁꯤꯡ ꯂꯥꯛꯇꯨꯅ ꯍꯧꯖꯤꯛ ꯃꯗꯤꯅꯥ ꯁꯔꯤꯐꯀꯤ ꯍꯖꯔꯠꯀꯤ ꯌꯥꯇꯥꯐꯝ ꯖꯟꯅꯠꯀꯤ ꯂꯩꯀꯣꯜ ꯑꯃꯅꯤ ꯍꯥꯏꯔꯤꯕ ꯃꯐꯝ ꯑꯗꯨꯗꯒꯤ ꯏꯂꯪ ꯂꯪꯕ ꯂꯩꯄꯥꯛ ꯈꯨꯕꯥꯝ ꯑꯃ ꯂꯧꯔꯨꯔꯦ꯫ ꯖꯟꯅꯠꯀꯤ ꯇꯁꯅꯤꯝ ꯀꯧꯕ ꯌꯥꯝꯅ ꯃꯅꯝ ꯅꯨꯡꯁꯤꯈ꯭ꯔꯕ ꯏꯁꯤꯡ ꯑꯗꯨꯒ ꯇꯣꯠꯅꯔꯦ꯫ ꯃꯗꯨꯅ ꯌꯥꯝꯅ ꯉꯥꯟꯈ꯭ꯔꯕ ꯃꯅꯤ ꯃꯨꯛꯇꯥ ꯑꯃ ꯑꯣꯏꯔꯦ꯫ ꯃꯅꯤ ꯃꯨꯛꯇꯥ ꯑꯁꯤꯕꯨ ꯐꯔꯤꯁꯇꯥꯁꯤꯡꯅ ꯀꯣꯏꯄꯨ ꯄꯨꯗꯨꯅ ꯃꯐꯝ ꯈꯨꯗꯤꯡꯗ ꯃꯁꯤ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯃꯅꯤ ꯃꯨꯛꯇꯥꯅꯤ ꯍꯥꯏꯅ ꯃꯇꯤꯛ ꯃꯒꯨꯟ ꯆꯥꯎꯏ ꯍꯥꯏꯕ ꯎꯍꯟ ꯈꯪꯍꯜꯂꯨꯔꯦ꯫ ꯃꯇꯝ ꯑꯁꯤꯗ ꯍꯖꯔꯠ ꯑꯥꯗꯝ ꯑꯂꯩꯍꯤ ꯁꯂꯥꯝꯗꯤ ꯃꯃꯤ ꯇꯝꯗ꯭ꯔꯤ꯫ ꯑꯁꯤꯗꯒꯤ ꯈꯪꯕ ꯉꯝꯂꯦ, ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝ ꯁꯦꯝꯂꯝꯗ꯭ꯔꯕꯗꯤ ꯁꯪꯁꯥꯔ ꯁꯦꯝꯂꯝꯂꯣꯏꯗꯕꯅꯤ꯫ ꯁꯔꯥ ꯃꯋꯥꯍꯦꯕꯇ ꯏꯔꯤ, ꯗꯨꯅꯤꯌꯥꯗ ꯐꯣꯡꯗ꯭ꯔꯤꯉꯩꯗ ꯌꯥꯎꯈꯤꯕ ꯂꯩꯄꯥꯛ ꯑꯗꯨꯒꯤ ꯃꯐꯝ ꯑꯗꯨꯗ ꯗꯨꯅꯤꯌꯥꯒꯤ ꯈꯣꯡꯁꯥꯟꯕ ꯃꯇꯝꯗ ꯃꯐꯝ ꯑꯗꯨꯃꯛꯇꯗ ꯄꯣꯠꯂꯣꯏꯒꯗꯕꯅꯤ꯫ ꯍꯧꯖꯤꯛ ꯍꯖꯔꯠꯀꯤ ꯃꯖꯥꯔ ꯖꯟꯅꯠꯀꯤ ꯂꯩꯀꯣꯜ ꯑꯣꯏꯔꯤꯕ ꯃꯐꯝ ꯑꯁꯤꯒꯤ ꯃꯇꯤꯛ ꯃꯒꯨꯟ ꯑꯃꯁꯨꯡ ꯕꯩꯇꯨꯜꯂꯥꯗꯒꯤꯁꯨ ꯍꯦꯜꯂꯤ꯫ ꯍꯧꯖꯤꯛ ꯈꯟꯅꯔꯁꯤ, ꯍꯖꯔꯠꯀꯤ ꯌꯥꯇꯥꯐꯝ ꯂꯩꯄꯥꯛꯃꯛꯅꯁꯨ ꯑꯁꯨꯛ ꯌꯥꯝꯅ ꯃꯇꯤꯛ ꯃꯒꯨꯟ ꯆꯥꯎꯔꯕꯗꯤ ꯍꯖꯔꯠꯀꯤ ꯁꯅꯥ ꯍꯛꯆꯥꯡ ꯑꯊꯣꯏꯕꯒꯤ ꯃꯒꯨꯟ ꯀꯌꯥꯗ ꯆꯥꯎꯔꯤꯒꯗꯕ? ꯑꯜꯂꯥꯍꯇꯅ ꯈꯪꯉꯤ꯫ ꯍꯖꯔꯠꯀꯤ ꯋꯥꯐꯝ ꯑꯁꯤꯗꯒꯤ ꯂꯧꯗꯨꯅꯅꯤ ꯃꯤ ꯈꯨꯗꯤꯡ ꯁꯦꯝꯕꯗ ꯌꯥꯎꯈꯤꯕ ꯂꯩꯄꯥꯛ ꯃꯐꯝ ꯑꯗꯨꯗ ꯃꯥꯒꯤ ꯃꯥꯒꯤ ꯀꯕꯔ ꯑꯣꯏꯒꯗꯕꯅꯤ ꯍꯥꯏꯅꯔꯤꯕ ꯑꯁꯤ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯗ ꯍꯪꯖꯈꯤ, "ꯏꯕꯨꯡꯉꯣꯅ ꯅꯕꯤ ꯑꯣꯏꯕ ꯑꯁꯤ ꯀꯔꯝꯕ ꯃꯇꯝꯗꯒꯤꯅꯣ?" ꯍꯖꯔꯠ ꯏꯕꯨꯡꯉꯣ ꯅꯨꯡꯁꯤꯕ ꯁꯜꯂꯜꯂꯥꯍꯨ ꯑꯂꯩꯍꯤ ꯋꯁꯜꯂꯝꯅ ꯇꯥꯛꯄꯤꯈꯤ, ꯍꯛꯆꯥꯡꯗ ꯊꯋꯥꯏ ꯍꯥꯞꯇ꯭ꯔꯤꯉꯩꯒꯤ ꯃꯃꯥꯡ ꯀꯌꯥꯗꯒꯤ ꯑꯩꯕꯨ ꯅꯕꯤ ꯑꯣꯏꯅ ꯁꯦꯝꯕꯤꯔꯛꯂꯕꯅꯤ꯫ ꯗꯨꯅꯤꯌꯥꯗꯅ ꯑꯩꯅ ꯅꯕꯤ ꯄꯨꯝꯅꯃꯛꯇꯒꯤ ꯏꯀꯣꯟ ꯀꯣꯟꯅ ꯅꯕꯤ ꯄꯨꯝꯅꯃꯛꯀꯤꯁꯨ ꯁꯔꯗꯥꯔ ꯑꯣꯏꯅ ꯊꯥꯕꯤꯔꯛꯈꯤꯕꯅꯤ꯫ ꯗꯨꯅꯤꯌꯥꯗ ꯂꯥꯛꯇ꯭ꯔꯤꯉꯩꯗ ꯅꯕꯤ ꯄꯨꯝꯅꯃꯛꯀꯤ ꯊꯋꯥꯏꯁꯤꯡ ꯑꯗꯨꯕꯨ ꯇꯝꯕꯤ ꯇꯥꯛꯄꯤꯔꯛꯂꯕꯅꯤ꯫ ꯑꯩꯗꯤ ꯃꯈꯣꯏꯒꯤ ꯑꯣꯖꯥꯅꯤ, ꯑꯗꯨꯒ ꯑꯇꯩ ꯅꯕꯤꯁꯤꯡꯗꯤ ꯗꯨꯅꯤꯌꯥꯗ ꯅꯕꯤ ꯑꯣꯏꯍꯟꯕꯤꯕꯅꯤ꯫ ꯑꯩꯅ ꯗꯨꯅꯤꯌꯥ ꯁꯦꯝꯗ꯭ꯔꯤꯉꯩꯒꯤ ꯃꯃꯥꯡꯗꯒꯤ ꯅꯕꯤ ꯑꯣꯏꯔꯛꯂꯕꯅꯤ꯫ ꯃꯩꯁꯔꯇꯨꯜ ꯐꯈꯔꯗ ꯍꯗꯤꯁ ꯑꯃ ꯏꯔꯤ, ꯃꯄꯨ ꯑꯆꯧꯕꯒꯤ ꯀꯨꯗꯔꯠꯀꯤ ꯀꯂꯝꯅ ꯑꯔꯁꯀꯤ ꯐꯛꯂꯥꯡ ꯈꯨꯗꯤꯡꯗ ꯑꯃꯁꯨꯡ ꯖꯟꯅꯠꯀꯤ ꯍꯩꯅꯥ ꯂꯩꯅꯥ ꯈꯨꯗꯤꯡꯗ ꯂꯥ ꯏꯂꯥꯍꯥ ꯏꯜꯂꯜꯂꯥꯍꯨ ꯃꯨꯍꯝꯃꯗꯨ ꯔꯁꯨꯂꯨꯜꯂꯥꯍ ꯈꯥꯇꯤꯃꯨꯟ ꯅꯕꯤꯌꯤꯟ ꯍꯥꯏꯅ ꯏꯔꯤ꯫ ꯑꯁꯤꯅ ꯇꯥꯛꯄꯗꯤ ꯍꯖꯔꯠꯀꯤ ꯃꯇꯤꯛ ꯃꯒꯨꯟ ꯑꯁꯤ ꯌꯥꯝꯅ ꯊꯥꯛ ꯋꯥꯡꯏ꯫ ꯃꯊꯛꯇꯁꯨ ꯍꯥꯏꯖꯈ꯭ꯔꯦ, ꯍꯖꯔꯠ ꯑꯥꯗꯝ ꯑꯂꯩꯍꯤ ꯁꯂꯥꯝꯒꯤ ꯃꯆꯥ ꯃꯁꯨ ꯄꯨꯝꯅꯃꯛꯀꯤ ꯊꯋꯥꯏ ꯃꯈꯩ ꯅꯨꯔ ꯃꯨꯍꯝꯃꯗꯇꯒꯤ ꯂꯣꯏꯅ ꯁꯦꯝꯗꯣꯛꯄꯤꯈ꯭ꯔꯕꯅꯤ꯫ ꯍꯥꯏꯕꯗꯤ ꯅꯨꯔ ꯃꯨꯍꯝꯃꯗꯅ ꯆꯍꯤ ꯂꯤꯁꯤꯡ ꯀꯌꯥ ꯍꯥꯟꯅ ꯁꯦꯝꯈ꯭ꯔꯕ ꯑꯀꯣꯟꯕꯗ ꯆꯍꯤ ꯂꯤꯁꯤꯡ ꯀꯌꯥꯒꯤ ꯃꯇꯨꯡꯗ ꯑꯇꯩ ꯑꯥꯇꯃꯥ ꯄꯨꯝꯅꯃꯛꯁꯨ ꯁꯦꯝꯗꯣꯛꯄꯤꯈꯤ꯫ ꯋꯥꯔꯝ ꯑꯁꯤꯒꯤ ꯃꯇꯨꯡ ꯏꯟꯅ ꯁꯔꯥ ꯃꯋꯥꯍꯦꯕꯇꯁꯨ ꯑꯃꯁꯨꯡ ꯀꯨꯔꯥꯟ ꯄꯥꯛꯇꯁꯨ ꯇꯥꯛꯄꯤꯔꯤ, ꯑꯜꯂꯥꯍ ꯄꯥꯛꯅ ꯑꯥꯂꯃꯦ ꯑꯔꯋꯥꯗ ꯋꯥꯗꯥ ꯀꯔꯥꯔ ꯂꯧꯕꯤꯈꯤ, "ꯑꯩ ꯑꯁꯤ ꯅꯈꯣꯏꯒꯤ ꯌꯣꯛꯄꯤ ꯊꯥꯛꯄꯤꯕ ꯑꯃꯁꯨꯡ ꯁꯦꯝꯕꯤꯕ ꯃꯄꯨ ꯅꯠꯇꯕ꯭ꯔꯥ?" ꯊꯋꯥꯏ ꯄꯨꯝꯅꯃꯛꯇꯒꯤ ꯏꯍꯥꯟ ꯍꯥꯟꯅ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯊꯋꯥꯏꯅ ꯍꯥꯟꯅ, ꯑꯇꯩꯒꯤ ꯊꯋꯥꯏꯅ ꯀꯣꯟꯅ, "ꯆꯨꯝꯃꯤ, ꯑꯩꯈꯣꯏꯒꯤ ꯃꯄꯨꯅꯤ" ꯍꯥꯏꯅ ꯈꯨꯝꯈꯤ꯫ ꯍꯖꯔꯠ ꯑꯂꯤ ꯔꯖꯤꯌꯜꯂꯥꯍꯨ ꯑꯟꯍꯨꯅ ꯍꯥꯏꯈꯤ, ꯅꯕꯤ ꯔꯁꯨꯜ ꯄꯨꯝꯅꯃꯛꯇꯒꯤꯁꯨ ꯋꯥꯗꯥ ꯀꯔꯥꯔ ꯂꯧꯈꯤ, "ꯍꯦ ꯅꯕꯤꯁꯤꯡ, ꯍꯖꯔꯠ ꯑꯥꯗꯝꯗꯒꯤ ꯍꯖꯔꯠ ꯏꯁꯥ ꯔꯨꯍꯨꯜꯂꯥ ꯐꯥꯎꯕ ꯅꯈꯣꯏꯁꯨ ꯍꯖꯔꯠ ꯃꯨꯍꯝꯃꯗꯇ ꯏꯃꯥꯟ ꯄꯨꯔꯛꯀꯗꯕꯅꯤ, ꯑꯃꯁꯨꯡ ꯃꯥꯒꯨꯝꯕ ꯅꯕꯤ ꯑꯃꯒꯤ ꯃꯇꯝꯗ ꯍꯖꯔꯠ ꯃꯨꯍꯝꯃꯗ ꯗꯨꯅꯤꯌꯥꯗ ꯐꯣꯡꯂꯛꯂꯕꯗꯤ, ꯅꯕꯤ ꯑꯗꯨꯁꯨ ꯃꯥꯒꯤ ꯎꯝꯃꯠꯁꯤꯡ ꯑꯗꯨꯁꯨ ꯃꯉꯣꯟꯗ ꯏꯃꯥꯟ ꯄꯨꯔꯛꯀꯗꯕꯅꯤ꯫" ꯈꯨꯗꯝ ꯑꯣꯏꯅ, ꯖꯕꯨꯔ, ꯇꯧꯔꯥꯠ, ꯏꯟꯖꯤꯜ ꯑꯍꯨꯝ ꯑꯁꯤꯗꯁꯨ ꯏꯔꯝꯃꯤ, "ꯑꯩꯒꯤ ꯏꯇꯨꯡꯗ ꯍꯖꯔꯠ ꯃꯨꯍꯝꯃꯗ ꯂꯥꯛꯀꯅꯤ꯫ ꯅꯈꯣꯏꯅ ꯃꯇꯝ ꯆꯥꯅ ꯊꯦꯡꯅꯔꯕꯗꯤ ꯃꯥꯒꯤ ꯃꯊꯛꯇ ꯏꯃꯥꯟ ꯄꯨꯔꯛꯀꯗꯕꯅꯤ꯫" ꯑꯗꯨꯒ ꯍꯖꯔꯠ ꯏꯁꯥ ꯔꯨꯍꯨꯜꯂꯥ ꯍꯤꯡꯅ ꯑꯥꯁꯃꯥꯟꯗ ꯃꯄꯨꯅ ꯄꯨꯈꯠꯇꯨꯅ ꯊꯝꯕꯤ, ꯃꯃꯩꯊꯪꯗ ꯗꯨꯅꯤꯌꯥꯗ ꯀꯨꯝꯂꯛꯀꯅꯤ, ꯗꯖ꯭ꯖꯥꯜ ꯍꯥꯠꯂꯒꯅꯤ, ꯆꯍꯤ ꯈꯔ ꯗꯨꯅꯤꯌꯥꯗ ꯍꯖꯔꯠ ꯃꯨꯍꯝꯃꯗꯀꯤ ꯙꯔꯃꯕꯨ ꯁꯥꯁꯟ ꯇꯧꯗꯨꯅ ꯂꯩꯔꯝꯈꯤꯒꯅꯤ ꯍꯥꯏꯅ ꯀꯨꯔꯥꯟ ꯑꯃꯁꯨꯡ ꯍꯗꯤꯁꯇ ꯇꯥꯛꯄꯤ꯫ ꯑꯃꯁꯨꯡ ꯀꯨꯔꯥꯟꯅ ꯇꯥꯛꯄꯤꯔꯤ, "ꯍꯦ ꯅꯕꯤ, ꯅꯪꯕꯨ ꯑꯩꯅ ꯊꯥꯕ ꯑꯁꯤ ꯑꯥꯂꯝ ꯄꯨꯝꯅꯃꯛꯀꯤꯗꯃꯛ ꯔꯍꯃꯠ ꯊꯧꯖꯥꯜ ꯑꯣꯏꯅ ꯊꯥꯈꯤꯕꯅꯤ"꯫ ꯃꯁꯤꯅ ꯇꯥꯛꯂꯦ, ꯑꯇꯩ ꯅꯕꯤꯁꯤꯡꯗꯤ ꯅꯤꯡꯊꯧ ꯑꯃꯒꯤ ꯅꯠꯇ꯭ꯔꯒ ꯁꯥꯒꯩ ꯑꯃꯒꯤ ꯑꯃꯁꯨꯡ ꯈꯨꯡꯒꯪ ꯑꯃꯒꯤꯗꯃꯛ ꯊꯥꯕꯅꯤ, ꯑꯥꯂꯝ ꯁꯪꯁꯥꯔ ꯄꯨꯝꯅꯃꯛꯀꯤꯗꯃꯛ ꯊꯥꯕ ꯅꯠꯇꯦ꯫ ꯈꯨꯗꯝ ꯑꯣꯏꯅ, ꯍꯖꯔꯠ ꯃꯨꯁꯥ ꯑꯂꯩꯍꯤꯁꯁꯂꯥꯝ ꯏꯖꯔꯥꯌꯦꯜ ꯈꯥꯟꯗꯥꯟꯒꯤꯗꯃꯛ ꯊꯥꯔꯛꯄꯅꯤ꯫ ꯍꯖꯔꯠ ꯏꯁꯥ ꯑꯂꯩꯍꯤꯁꯁꯂꯥꯝꯅ ꯅꯁꯔꯥꯅꯤꯒꯤꯗꯃꯛ ꯊꯥꯔꯛꯄꯅꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯗꯤ ꯏꯖꯔꯥꯌꯦꯂꯤ, ꯅꯁꯔꯥꯅꯤ ꯑꯃꯁꯨꯡ ꯖꯥꯇꯤ ꯈꯨꯗꯤꯡꯒꯤ ꯑꯃꯁꯨꯡ ꯁꯪꯁꯥꯔ ꯄꯨꯝꯅꯃꯛꯀꯤꯁꯨꯅꯤ꯫ ꯄꯣꯠ ꯈꯨꯗꯤꯡꯃꯛ ꯑꯜꯂꯥꯍ ꯄꯥꯛꯀꯤ ꯃꯇꯤꯛ ꯃꯒꯨꯟ ꯊꯥꯒꯠꯂꯤ꯫ ꯍꯪꯉꯣꯏꯕꯨ ꯍꯥꯠꯄꯤꯒꯅꯨ, ꯃꯔꯝꯗꯤ ꯃꯁꯤ ꯑꯜꯂꯥꯍꯒꯤ ꯃꯃꯤꯡ ꯌꯥꯝꯅ ꯁꯣꯜꯂꯤ꯫ ꯌꯦꯡꯕꯤꯌꯨ, ꯍꯖꯔꯠꯅ ꯃꯦꯔꯥꯖꯗ ꯕꯩꯇꯨꯜ ꯃꯨꯀꯗꯁꯇ ꯅꯕꯤ ꯄꯨꯝꯅꯃꯛꯀꯤ ꯊꯋꯥꯏꯒꯤ ꯏꯃꯥꯝ ꯑꯣꯏꯗꯨꯅ ꯅꯃꯥꯖ ꯔꯦꯀꯥꯠ ꯑꯅꯤ ꯄꯥꯡꯊꯣꯛꯈꯤ꯫ ꯅꯕꯤꯁꯤꯡ ꯑꯗꯨꯅ ꯍꯖꯔꯠꯇ ꯏꯃꯥꯟ ꯄꯨꯔꯛꯇ꯭ꯔꯕꯗꯤ ꯀꯔꯝꯅ ꯃꯇꯨꯡꯗ ꯅꯃꯥꯖ ꯄꯥꯡꯊꯣꯛꯀꯅꯤ? ꯑꯁꯤꯅꯁꯨ ꯈꯪꯕ ꯉꯝꯂꯦ, ꯑꯥꯂꯝ ꯄꯨꯝꯅꯃꯛ ꯑꯃꯁꯨꯡ ꯅꯕꯤ ꯄꯨꯝꯅꯃꯛꯀꯤꯁꯨ ꯅꯕꯤꯅꯤ꯫ ꯍꯥꯏꯖꯈ꯭ꯔꯤꯕ ꯑꯁꯤꯗꯒꯤ ꯈꯪꯕ ꯉꯝꯂꯦ, ꯍꯖꯔꯠ ꯏꯕꯨꯡꯉꯣꯒꯤ ꯄꯨꯟꯁꯤ ꯑꯁꯤ ꯗꯨꯅꯤꯌꯥꯗ ꯂꯥꯛꯇ꯭ꯔꯤꯉꯩꯗ ꯑꯇꯩ ꯄꯨꯝꯅꯃꯛꯇꯒꯤ ꯌꯥꯝꯅ ꯍꯥꯟꯈ꯭ꯔꯦ꯫ ꯗꯨꯅꯤꯌꯥꯒꯤ ꯄꯨꯟꯁꯤꯗꯤ ꯄꯣꯛꯄꯗꯒꯤ ꯁꯤꯕ ꯐꯥꯎꯕꯅꯤ꯫ ꯅꯕꯤ ꯈꯨꯗꯤꯡꯒꯤ ꯄꯨꯟꯁꯤꯁꯨ ꯁꯥꯡꯕ ꯌꯥꯎꯏ, ꯇꯦꯟꯕ ꯌꯥꯎꯏ꯫ ꯃꯇꯤꯡ ꯃꯒꯨꯟꯗꯤ ꯇꯣꯉꯥꯟ ꯇꯣꯉꯥꯜꯂꯤ꯫ ꯑꯜꯂꯥꯍꯒꯤ ꯃꯈꯥꯗ ꯍꯖꯔꯠꯅ ꯄꯨꯝꯅꯃꯛꯇꯒꯤ ꯃꯒꯨꯟ ꯍꯦꯜꯂꯤ꯫ ꯍꯗꯤꯁꯇ ꯂꯥꯛꯏ, ꯃꯨꯍꯝꯃꯗꯤꯅ ꯗꯨꯅꯤꯌꯥ ꯐꯣꯡꯂꯛꯇ꯭ꯔꯤꯉꯩꯗ ꯃꯐꯝ ꯀꯌꯥꯗ ꯃꯄꯨꯒꯤ ꯕꯟꯗꯒꯤ ꯃꯈꯜ ꯃꯈꯥ ꯀꯌꯥ ꯇꯧꯈꯤꯕ ꯑꯗꯨ ꯑꯩꯈꯣꯏꯒꯤ ꯒ꯭ꯌꯥꯟꯅꯗꯤ ꯐꯪꯂꯔꯣꯏ꯫ ꯃꯇꯝ ꯈꯨꯗꯤꯡꯗ ꯅꯨꯔ ꯃꯨꯍꯝꯃꯗꯒꯤ ꯃꯑꯣꯡ ꯑꯃ, ꯃꯆꯨ ꯑꯃ, ꯊꯥꯛ ꯑꯃꯗꯒꯤ ꯊꯥꯛ ꯑꯃ ꯀꯥꯍꯜꯂꯤ, ꯀꯣꯏꯅꯤꯡꯕ ꯃꯐꯝꯗ ꯀꯣꯏꯍꯜꯂꯤ꯫ ꯂꯩꯄꯥꯛ ꯅꯣꯡꯊꯧ ꯁꯦꯝꯗ꯭ꯔꯤꯉꯩꯒꯤ ꯆꯍꯤ 50,000ꯒꯤ ꯃꯃꯥꯡꯗ ꯂꯧꯍꯦ ꯃꯦꯍꯐꯨꯖꯗ ꯈꯥꯇꯤꯃꯨꯟ ꯅꯕꯤꯌꯤꯟ, ꯅꯕꯤ ꯄꯨꯝꯅꯃꯛꯀꯤ ꯃꯃꯩ ꯊꯪꯕ ꯑꯔꯣꯏꯕ ꯅꯕꯤꯅꯤ ꯍꯥꯏꯅ ꯏꯈ꯭ꯔꯕꯅꯤ꯫ ꯍꯖꯔꯠ ꯑꯂꯤ ꯔꯖꯤꯌꯜꯂꯥꯍꯨ ꯑꯟꯍꯨꯅ ꯍꯥꯏꯔꯝꯃꯤ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯥꯛꯄꯤꯈꯤ, "ꯍꯦ ꯑꯂꯤ, ꯑꯩꯗꯤ ꯍꯖꯔꯠ ꯑꯥꯗꯝ ꯑꯂꯩꯍꯤꯁꯁꯂꯥꯝꯕꯨ ꯁꯦꯝꯗ꯭ꯔꯤꯉꯩ ꯆꯍꯤ 1,400ꯒꯤ ꯃꯃꯥꯡꯗ ꯑꯜꯂꯥꯍ ꯄꯥꯛꯀꯤ ꯗꯔꯒꯥꯗ ꯅꯨꯔ ꯑꯃ ꯑꯣꯏꯗꯨꯅ ꯂꯩꯔꯛꯂꯤꯕꯅꯤ"꯫ ꯅꯨꯡꯁꯤꯔꯕ ꯏꯆꯤꯜ ꯏꯅꯥꯎꯁꯤꯡ, ꯃꯊꯪꯒꯤ ꯇꯥꯡꯀꯛꯇ ꯍꯖꯔꯠ ꯑꯥꯗꯝ ꯑꯂꯩꯍꯤꯁꯁꯂꯥꯝ ꯁꯦꯝꯕꯒꯤ ꯇꯥꯡꯀꯛ ꯈꯪꯃꯤꯟꯅꯔꯁꯤ꯫ ꯑꯜꯂꯥꯍ ꯑꯃꯁꯨꯡ ꯃꯍꯥꯛꯀꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯄꯥꯝꯕꯗ ꯄꯨꯟꯁꯤ ꯑꯁꯤ ꯂꯦꯟꯅꯕ ꯀꯟꯅ ꯍꯣꯠꯅꯁꯤ꯫